ꯌꯨꯊꯁ ꯑꯣꯐ ꯋꯥꯡꯖꯤꯡꯅ ꯁꯤꯟꯗꯨꯅ "Save Manipur, No NRC, No Census" ꯍꯥꯏꯕ ꯍꯤꯔꯝꯗ ꯅꯣꯡꯃꯒꯤ ꯑꯣꯏꯕ ꯌꯨꯊ ꯀꯟꯚꯦꯟꯁꯟ ꯑꯃ ꯍꯧꯈꯤꯕ ꯅꯨꯃꯤꯠꯇ ꯋꯥꯡꯖꯤꯡ ꯋꯥꯡꯈꯩꯗ ꯂꯩꯕ ꯋꯥꯡꯖꯤꯡ ꯅꯤꯡꯊꯧ ꯂꯥꯏꯕꯨꯡꯗ ꯄꯥꯡꯊꯣꯛꯈ꯭ꯔꯦ꯫ NRC ꯇꯧꯗꯅ ꯁꯦꯟꯁꯁ ꯇꯧꯕ ꯌꯥꯔꯣꯏ ꯍꯥꯏꯗꯨꯅ ꯄꯥꯡꯊꯣꯛꯂꯤꯕ ꯋꯥꯟ ꯗꯦ ꯌꯨꯊ ꯀꯟꯚꯦꯟꯁꯟ ꯑꯗꯨꯗ ꯌꯨꯊ ꯂꯤꯗꯔ ꯆꯥꯔꯇꯔꯗ ꯑꯦꯀꯥꯎꯟꯇꯦꯟꯠ ꯆꯣꯡꯊꯥꯝ ꯁꯟꯖꯣꯏ ꯑꯃꯗꯤ ꯋꯥꯡꯖꯤꯡꯒꯤ ꯇꯣꯉꯥꯟ ꯇꯣꯉꯥꯟꯕ ꯃꯁꯛ ꯅꯥꯏꯕ ꯑꯍꯜꯁꯤꯡ, ꯌꯨꯝꯅꯥꯝ ꯆꯥꯎꯕ ꯑꯁꯥꯡꯕꯝ ꯙꯅꯟꯖꯣꯏ, ꯁꯣꯏꯕꯝ ꯆꯥꯎꯕ ꯍꯥꯎꯕꯝ ꯔꯥꯖꯦꯟꯅꯆꯤꯡꯕ ꯃꯤꯑꯣꯏ ꯀꯌꯥꯅ ꯑꯊꯣꯏꯕ ꯃꯤꯊꯨꯡꯁꯤꯡ ꯑꯣꯏꯅ ꯁꯔꯨꯛ ꯌꯥꯈꯤ꯫ ꯀꯟꯚꯦꯟꯁꯟ ꯑꯗꯨꯒ ꯃꯔꯤ ꯂꯩꯅꯅ ꯌꯨꯊ ꯑꯣꯐ ꯋꯥꯡꯖꯤꯡꯒꯤ ꯌꯨꯊ ꯂꯤꯗꯔ ꯆꯥꯔꯇꯔꯗ ꯑꯦꯀꯥꯎꯟꯇꯦꯟꯠ ꯆꯣꯡꯊꯥꯝ ꯁꯟꯖꯣꯏꯅ ꯍꯥꯏꯈꯤꯕꯗ, ꯍꯧꯖꯤꯛ ꯃꯅꯤꯄꯨꯔꯒꯤ ꯑꯣꯏꯔꯤꯕ ꯐꯤꯕꯝ ꯑꯁꯤꯗ NRC ꯇꯧꯗꯅ ꯁꯦꯟꯁꯁ ꯇꯧꯕ ꯍꯥꯏꯕꯁꯤ ꯌꯦꯜꯍꯧ ꯐꯨꯔꯨꯞꯁꯤꯡ ꯃꯨꯊꯠꯀꯦ ꯍꯥꯏꯕꯒ ꯄꯥꯡꯈꯛꯅꯤ꯫ ꯌꯨꯝꯂꯣꯟꯅꯔꯤꯕ ꯂꯩꯕꯥꯛꯁꯤꯡꯗꯒꯤ ꯀꯥꯡꯂꯣꯟ ꯀꯥꯏꯅ ꯆꯪꯁꯤꯜꯂꯛꯇꯨꯅ ꯃꯅꯤꯄꯨꯔꯗ ꯂꯩꯁꯤꯟꯈ꯭ꯔꯕ ꯃꯤꯇꯣꯞꯁꯤꯡ ꯂꯤꯒꯦꯂꯥꯏꯖ ꯇꯧꯁꯤꯟꯈ꯭ꯔꯕꯗꯤ ꯃꯤꯇꯣꯞꯀꯤ ꯆꯩꯊꯦꯡ ꯅꯪꯂꯤꯕ ꯂꯝꯗꯝ ꯑꯁꯤꯗ ꯑꯃꯨꯛꯀ ꯍꯦꯟꯅ ꯈꯨꯗꯣꯡꯆꯥꯗꯕ ꯃꯥꯌꯣꯛꯅꯒꯅꯤ꯫ ꯑꯁꯤꯒꯨꯝꯕ ꯃꯤꯇꯣꯞ ꯀꯌꯥꯅ ꯂꯝꯗꯝ ꯑꯁꯤꯗ ꯍꯤꯡꯃꯤꯟꯅꯔꯤꯕ ꯌꯦꯜꯍꯧ ꯐꯨꯔꯨꯞꯁꯤꯡꯗ ꯄꯤꯔꯛꯂꯤꯕ ꯁꯥꯐꯨ ꯑꯃꯗꯤ ꯃꯁꯤꯗ ꯑꯩꯈꯣꯏꯅ ꯇꯨꯡꯒꯤ ꯃꯤꯔꯣꯜꯒꯤꯗꯃꯛꯇ ꯊꯦꯡꯅꯍꯧꯗ꯭ꯔꯕꯗꯤ ꯃꯔꯖꯔ ꯑꯦꯒ꯭ꯔꯤꯃꯦꯟꯠ 1949ꯕꯨ ꯑꯩꯈꯣꯏꯅ ꯅꯤꯟꯗꯥ ꯇꯧꯕꯒꯨꯝ ꯅꯨꯡꯒꯤ ꯃꯤꯔꯣꯜꯅ ꯑꯩꯈꯣꯏꯕꯨ ꯏꯃꯥ ꯂꯩꯕꯥꯛ ꯃꯅꯤꯄꯨꯔ ꯃꯨꯊꯠꯄ ꯀꯥꯡꯕꯨꯅꯤ ꯍꯥꯏꯔꯣꯏꯗꯕꯒꯤ ꯃꯔꯝ ꯂꯩꯇꯦ꯫ ꯃꯍꯥꯛꯅ ꯃꯈꯥ ꯇꯥꯅ ꯍꯥꯏ, ꯁꯔꯀꯥꯔ ꯄꯥꯏꯔꯤꯕ ꯄꯣꯂꯤꯇꯤꯀꯦꯜ ꯄꯥꯔꯇꯤꯁꯤꯡꯅꯁꯨ ꯄ꯭ꯔꯖꯥ ꯃꯤꯌꯥꯝꯕꯨ ꯂꯥꯟꯅ ꯂꯝꯖꯤꯡꯕꯤꯒꯅꯨ꯫ NRC ꯇꯧꯗ꯭ꯔꯤꯉꯩꯗ ꯁꯦꯟꯁꯁ ꯑꯃꯁꯨꯡ ꯗꯦꯂꯤꯃꯤꯇꯦꯁꯟ ꯄꯥꯡꯊꯣꯛꯄ ꯃꯇꯝꯗ ꯇꯝꯄꯥꯛꯀꯤ ꯑꯦꯁꯦꯝꯕ꯭ꯂꯤ ꯁꯤꯠ ꯃꯥꯡꯈꯤꯕ ꯌꯥꯕ ꯐꯤꯕꯝꯁꯤꯡ ꯈꯪꯃꯤꯟꯅꯗꯨꯅ ꯑꯊꯨꯕ ꯃꯇꯝꯗ NRC ꯇꯧꯒꯗꯕꯅꯤ꯫ ꯁꯦꯟꯁꯁ ꯇꯧꯗ꯭ꯔꯤꯉꯩꯗ ꯏꯂꯤꯒꯦꯜ ꯏꯃꯤꯒ꯭ꯔꯦꯟꯠꯁꯤꯡ ꯈꯟꯗꯣꯛꯄ ꯑꯃꯁꯨꯡ ꯁꯦꯟꯁꯁ ꯆꯨꯝꯅ ꯇꯧꯍꯟꯕ ꯍꯥꯏꯕꯁꯤꯗ ꯀꯔꯤꯒꯨꯝꯕ ꯑꯃꯠꯇꯒ ꯀꯝꯄ꯭ꯔꯣꯃꯥꯏꯖ ꯇꯧꯐꯝ ꯊꯣꯛꯇꯦ꯫ ꯑꯔꯥꯟꯕ ꯍꯤꯁꯇ꯭ꯔꯤ ꯑꯃ ꯑꯩꯈꯣꯏꯅ ꯁꯦꯝꯒꯨꯝꯁꯤ꯫ ꯍꯧꯖꯤꯛ ꯍꯧꯖꯤꯛ ꯂꯥꯟꯒꯤ ꯆꯩꯊꯦꯡ ꯅꯪꯗꯨꯅ ꯔꯤꯂꯤꯐ ꯀꯦꯝꯞꯇ ꯂꯩꯔꯤꯕ ꯃꯤꯑꯣꯏꯁꯤꯡ ꯃꯁꯥ ꯃꯁꯥꯒꯤ ꯃꯌꯨꯝꯗ ꯍꯟꯖꯤꯟꯗ꯭ꯔꯤꯕ ꯃꯈꯩ ꯁꯦꯟꯁꯁ ꯇꯧꯕ ꯌꯥꯔꯣꯏ꯫ ꯇꯔꯨ ꯇꯔꯨꯕ ꯁꯦꯟꯁꯁ ꯑꯣꯏꯅꯅꯕꯒꯤꯗꯃꯛ ꯃꯅꯤꯄꯨꯔꯗꯒꯤ ꯃꯤꯇꯣꯞꯁꯤꯡ ꯈꯟꯗꯣꯛꯇꯨꯅ ꯃꯔꯝꯗ ꯍꯜꯍꯟꯈꯤꯒꯗꯕꯅꯤ꯫ ꯃꯁꯤ ꯅꯠꯇꯗꯅ ꯒꯚꯔꯟꯃꯦꯟꯠꯇ ꯅꯝꯐꯨꯗ ꯁꯦꯟꯁꯁ ꯄꯥꯡꯊꯣꯛꯅꯅꯕ ꯍꯣꯠꯅꯔꯛꯂꯕꯗꯤ ꯌꯨꯊꯁ ꯑꯣꯐ ꯋꯥꯡꯖꯤꯡꯅ ꯃꯅꯤꯄꯨꯔ ꯃꯤꯌꯥꯝ ꯑꯃꯗꯤ CSOꯁꯤꯡꯅ ꯆꯪꯁꯤꯜꯂꯛꯄ ꯈꯣꯡꯖꯪꯁꯤꯡꯗ ꯊꯋꯥꯏ ꯄꯥꯝꯃꯨꯕ ꯇꯧꯗꯅ ꯁꯔꯨꯛ ꯌꯥꯒꯅꯤ ꯍꯥꯏꯈꯤ꯫ ꯂꯣꯏꯅꯅ ꯁ꯭ꯇꯦꯠ ꯑꯁꯤꯗ ꯃꯍꯧꯁꯥꯒꯤ ꯄꯨꯟꯁꯤ ꯑꯃꯨꯛ ꯍꯟꯖꯤꯜꯂꯛꯅꯕ ꯍꯣꯠꯅꯕꯗ ꯇꯔꯥꯎ ꯇ꯭ꯔꯥꯏꯕꯀꯤ ꯃꯥꯏꯀꯩꯗꯒꯤꯁꯨ ꯑꯆꯧꯕ ꯊꯧꯗꯥꯡ ꯂꯧꯃꯤꯟꯅꯗꯨꯅ ꯄꯨꯟꯅ ꯁꯔꯨꯛ ꯌꯥꯃꯤꯟꯅꯕ ꯍꯥꯏꯅ ꯋꯥꯔꯦꯞ ꯂꯧꯃꯤꯟꯅꯈꯤ꯫ ꯈꯟꯅ ꯅꯩꯅꯕ ꯃꯤꯐꯝ ꯑꯗꯨꯗ ꯏꯝꯐꯥꯜ ꯃꯣꯔꯦ ꯍꯥꯏꯋꯦ ꯋꯦꯜꯐꯤꯌꯔ ꯀꯃꯤꯇꯤꯒꯤ ꯄ꯭ꯔꯁꯤꯗꯦꯟꯠ ꯂꯥꯏꯁ꯭ꯔꯝ ꯁꯨꯕꯥꯁ, ꯑꯃꯨꯀꯣꯒꯤ ꯄ꯭ꯔꯁꯤꯗꯦꯟꯠ ꯁꯣꯔꯣꯈꯥꯏꯕꯝ ꯁꯟꯖꯣꯏ, ꯑꯦꯗꯚꯥꯏꯖꯔ ꯏꯇꯣ ꯇꯣꯡꯕ꯭ꯔꯝ, ꯖꯦꯅꯔꯦꯜ ꯁꯦꯀ꯭ꯔꯦꯇꯔꯤ L Pratap, Manipur students federation General Secretary, Sundar National Research Centre, President Th. Ajit, ꯏꯀꯣꯗꯣꯝ ꯃꯣꯔꯦꯒꯤ ꯁꯦꯀ꯭ꯔꯦꯇꯔꯤ ꯕꯨꯙ ꯃꯩꯇꯩ, ꯃꯅꯤꯄꯨꯔ ꯑꯒꯣꯔ ꯐꯦꯃꯤꯂꯤꯒꯤ ꯄ꯭ꯔꯁꯤꯗꯦꯟꯠ Kh. ꯕꯨꯙꯁꯨ ꯁꯔꯨꯛ ꯌꯥꯈꯤ꯫ ꯂꯥꯏꯔꯤꯛ ꯄꯣꯂꯤꯁꯤ ꯃꯌꯥꯝ, ꯔꯤꯁꯣꯔꯁ ꯑꯦꯂꯣꯀꯦꯁꯟ ꯃꯌꯥꯝꯁꯦ ꯑꯁꯤ ꯑꯁꯦꯡꯕ ꯑꯆꯨꯝꯕ ꯃꯐꯝꯗ ꯕꯦꯁ ꯑꯣꯏꯕꯒꯤꯅꯤ꯫ ꯑꯁꯤ ꯑꯁꯦꯡꯕ ꯑꯆꯨꯝꯕ ꯍꯥꯏꯕꯗꯨ ꯄꯨꯔꯛꯄ ꯑꯁꯤ ꯍꯦꯟꯅ ꯁꯣꯛꯀꯅꯤ ꯍꯥꯏꯕꯒꯤ ꯋꯥꯈꯜꯂꯣꯟꯗ ꯉꯁꯤ ꯃꯅꯤꯄꯨꯔꯗ ꯂꯩꯔꯤꯕ ꯃꯤꯌꯥꯝꯅ ꯁꯦꯟꯁꯁ ꯄꯣꯂꯤꯁꯤ ꯃꯇꯥꯡꯗ, NRC ꯃꯇꯥꯡꯗ, ꯑꯗꯨꯒ ꯉꯁꯤ ꯏꯝꯐꯥꯜ ꯏꯁꯇꯦꯠꯇ ꯂꯩꯔꯤꯕ ꯏꯂꯤꯒꯦꯜ ꯏꯃꯤꯒ꯭ꯔꯦꯟꯠ ꯃꯌꯥꯝ ꯑꯁꯤ ꯇꯛꯊꯣꯛꯂꯕ ꯃꯇꯨꯡꯗ, ꯃꯁꯛ ꯈꯪꯗꯣꯛꯂꯕ ꯃꯇꯨꯡꯗ, ꯑꯁꯦꯡꯕ ꯑꯆꯨꯝꯕ ꯁꯦꯟꯁꯁ ꯇꯧꯕ ꯑꯁꯤ ꯃꯥꯏꯀꯩ ꯀꯌꯥꯗꯒꯤ ꯂꯥꯎꯔꯕ ꯄꯥꯎ ꯑꯁꯤꯗ ꯉꯁꯤꯒꯤ ꯑꯩꯈꯣꯏ ꯋꯥꯡꯖꯤꯡꯗ ꯂꯩꯔꯤꯕ ꯅꯍꯥꯁꯤꯡꯅ ꯁꯤꯟꯖ ꯂꯥꯡꯖꯕ ꯑꯁꯤ ꯃꯐꯝ ꯑꯁꯤꯗ ꯑꯩꯈꯣꯏ NRC ꯇꯧꯕꯗ ꯁꯦꯟꯁꯁ ꯇꯧꯕ ꯌꯥꯔꯣꯏ ꯍꯥꯏꯕ ꯑꯩꯈꯣꯏꯒꯤ ꯐꯤꯔꯦꯞ ꯑꯁꯤ ꯃꯤꯌꯥꯝꯗ ꯐꯣꯡꯗꯣꯛꯆꯔꯤ꯫ ꯑꯗꯨꯒ ꯑꯩꯈꯣꯏꯒꯤ ꯂꯩꯔꯤꯕ ꯅꯍꯥꯁꯤꯡꯁꯤꯗ ꯑꯩꯅ ꯑꯄꯤꯜ ꯇꯧꯖꯅꯤꯡꯕꯁꯤ, ꯃꯇꯨꯡ ꯇꯥꯔꯛꯄ ꯄ꯭ꯔꯣꯕ꯭ꯂꯦꯝꯁꯤꯡꯗꯁꯨ, ꯁꯣꯁꯤꯌꯦꯜ ꯏꯁꯨꯁꯤꯡꯗꯁꯨ ꯑꯩꯈꯣꯏ ꯊꯃꯣꯏ ꯁꯦꯡꯅ ꯊꯧꯅꯥ ꯂꯩꯅ ꯑꯩꯈꯣꯏ ꯏꯃꯥ ꯂꯩꯄꯥꯛꯀꯤꯗꯃꯛ, ꯃꯤꯌꯥꯝꯒꯤꯗꯃꯛꯇ ꯂꯩꯃꯤꯟꯅꯁꯤ ꯍꯥꯏꯕ ꯋꯥꯐꯝꯁꯤ ꯊꯝꯖꯒꯦ꯫ ꯑꯗꯨ ꯃꯁꯤ ꯃꯐꯝ ꯑꯁꯤꯗ ꯈꯨꯗꯣꯡꯆꯥꯕ ꯂꯧꯔꯒ ꯑꯩꯈꯣꯏ ꯃꯅꯤꯄꯨꯔ ꯑꯁꯤ ꯍꯟꯗꯛꯇ